Ay, kailangan ulit yun eh. Kailangan ka pa siya. Nuôi bóng lì ra người tông này. Lermo. Ako'y bokok thoroke. Cái gì này mà xem kìa. Biết mà nó buộc đi. Ako'y bokti leramdre. Thangjong macha amdi lerame. Thằng vô. Ngayo. Ay masi amte pheng baloi salakhi. Thằng phiên kìa bà. Ồ. Hả? Mà chỉ sổ lắm đi xem. Hay, phiên kìa này. Masi tat lani. Xin thuốc ta đấy ạ. Sẽ lâu mà tay. Hả? Oi! Marin mataji ga su aingonda tanaza sari. Haima, sidi ngaprum nina. Laisna, Abo, kolam ta puthoro. hoy abo. Abok se. Ngaprum ne. Ngaprum se kanado ma pithokro. Kaido bai bi doino. Thammo, ai lawra cha thoke. Nupi na bu ngaprum jabro. Mini kaino khoi jo chaba yaina. Hawgrajani. Nang sidi nupi re nupara khangdre ko. Phare, saro. Hoy abo. Jirisna, sanaruji. Hoy. Nang ne angang ge sanaradana. Angang sumini abo. Ai di angang sanabane hena nungai. Angang ga sanabado nang chopakani. Mado abok pamde. Kaisu tawroye abo. Abo, ai sanaruki ge kwa. Thuna lau ko. Hoy. Lao, just lao. Hoy jeje. Ngaprum jabani ne, hachang yam phabani. Sidi hawrani he. Se, mate theo, adunga noi loye no ko. Khara chang theo ne, noi pulap ki ne. Thalo. Se, sina noi ani jazero. Jelix nagidi. Yare, noi adum jazero. Chasalo. Noi ne jabadu ne ini ni se. Kai khuja no he, nupa yam thokte. Sa chasalo, sanaba thengi ne. Noi mayam jaba loiradi sanaru rase. No, chislo. Jelix na se. Aina sa se habidi ade. Khangni ma. Ayo.
ꯆꯦꯅ ꯐꯥꯒꯤ ꯇꯧꯕꯅꯦꯕ ꯁꯦ ꯍꯧꯒꯠꯂꯣ ꯇꯥꯕ꯭ꯔꯥ ꯑꯕꯨꯡꯉꯣ ꯁꯦ ꯍꯧꯒꯠꯂꯣ ꯇꯥꯕ꯭ꯔꯥ ꯄꯨꯔꯥ ꯄꯨꯔꯥ ꯍꯥꯏ ꯀꯩꯗꯧꯗꯔꯦ ꯑꯉꯥꯡꯁꯦ ꯑꯝꯇ ꯍꯥ ꯕꯨꯕꯣꯛꯇ ꯇꯥꯛꯎꯒꯦ ꯑꯩꯅ ꯅꯤꯛꯄꯗ ꯋꯥꯟꯊꯈꯔꯦ ꯍꯥ ꯍꯦ ꯀꯩꯗꯧꯔꯒꯦ ꯍꯦ ꯑꯕꯨꯡꯉꯣ ꯇꯥꯕ꯭ꯔꯥ ꯍꯦ ꯂꯩꯁꯥꯕꯤ ꯅꯪꯅ ꯑꯉꯥꯡ ꯃꯔꯛꯇ ꯀꯔꯤꯒꯤ ꯆꯠꯅꯤꯅꯣ ꯅꯃꯥꯏꯗꯣ ꯏꯀꯥꯏꯗ꯭ꯔꯣ ꯅꯪꯕꯣ ꯑꯩ ꯂꯥꯟꯗꯦ ꯀꯔꯤꯒꯤ ꯂꯥꯟꯗꯕ ꯂꯥꯟꯗꯕꯗꯤ ꯀꯩꯅꯣ ꯅꯁꯨꯡ ꯅꯃꯥꯟꯅꯕ ꯅꯠꯇꯕ ꯑꯉꯥꯡ ꯑꯃꯅ ꯁꯥꯟꯅꯔꯦ ꯑꯗꯨꯒ ꯑꯉꯥꯡꯁꯦ ꯑꯗꯨ ꯅꯪꯕꯨ ꯉꯥꯎꯕ꯭ꯔꯣꯕ ꯑꯩ ꯉꯥꯎꯗꯤꯌꯦ ꯉꯥꯎꯗꯤ ꯀꯥꯏꯅ ꯃꯁꯤ ꯊꯥꯡꯁꯦ ꯌꯥꯟꯁꯤꯜꯂꯛꯄ ꯃꯁꯤ ꯀꯩꯗꯧꯕ ꯌꯥꯟꯗꯣꯏꯅꯣ ꯑꯩ ꯂꯥꯟꯗꯤꯌꯦ ꯃꯁꯤ ꯃꯤ ꯀꯨꯝꯃꯤꯅꯤ ꯃꯑꯣꯡ ꯑꯃꯅꯤ ꯃꯁꯤ ꯆꯣꯛꯑꯦ ꯂꯥꯛꯇꯅ ꯃꯁꯤ ꯌꯥꯅꯤ ꯌꯥꯟꯖꯧ ꯉꯝꯃꯗꯤ ꯌꯥꯜꯂꯨꯅꯦ ꯑꯦ ꯕꯥꯕꯨꯡ ꯆꯤꯆꯦ ꯂꯦꯁꯅ ꯅꯠꯇꯦ ꯑꯩꯅꯅꯤ ꯑꯩꯅ ꯅꯪ ꯊꯣꯡꯕꯩꯅꯤ 그래, 뭐시 양아기 뭐 시공 봤다 봤다 그렇게 떠오니. 낭다, 롱, 들어오래. 헤이, 롱아, 난 간다. ꯑꯉꯥꯡꯁꯦ ꯄꯨꯕꯤꯒꯅꯨ ꯑꯁ ꯆꯦ ꯂꯦꯁꯅ ꯅꯥꯕ꯭ꯔꯥ ꯅꯪ ꯑꯩꯕꯨ ꯆꯣꯞꯍꯟꯕ ꯅꯪ. ꯂꯥꯎ, ꯇꯔꯁꯤ ꯂꯥꯎ. ꯅꯪꯕꯨ ꯀꯩꯗꯧꯅꯔꯒꯦ ꯍꯥꯏꯕ ꯀꯩꯁꯨ ꯇꯧꯗꯤꯌꯦ ꯑꯕꯣ ꯂꯝ ꯍꯦꯟꯕ ꯑꯉꯥꯡꯁꯦ ꯃꯄꯥꯅ ꯋꯥꯔꯛꯄꯗ ꯅꯪꯅ ꯀꯩꯗꯧꯕꯩ ꯈꯥꯝꯃꯨꯔꯤꯅꯣ ꯑꯩꯒꯤꯗꯤ ꯏꯈꯥꯗ ꯏꯅꯥꯎꯁꯨ ꯂꯩꯇꯦ ꯏꯄ꯭ꯋꯥꯁꯨ ꯂꯩꯇꯦ ꯑꯩꯗꯤ ꯃꯈꯣꯏꯕꯨ ꯌꯥꯝ ꯅꯨꯡꯁꯤꯌꯦꯕꯣ ꯅꯪꯒꯤ ꯅꯨꯄꯥꯗꯧꯅ ꯇꯧꯕꯗꯨ ꯇꯧꯒꯅꯨ ꯍꯥꯏꯕ ꯏꯕꯦꯝꯃ ꯍꯦ ꯅꯃꯥꯒꯤ ꯃꯃꯥꯟꯅꯕꯤ ꯆꯥꯎꯕ ꯀꯧꯕ ꯑꯃ ꯂꯩ ꯃꯉꯥꯎ ꯊꯤꯈ꯭ꯔꯕ ꯅꯨꯄꯥꯗꯧꯅ ꯑꯗꯣ ꯃꯍꯥꯛ ꯂꯥꯟꯗꯦ ꯍꯥꯏꯕꯗꯤ ꯑꯩꯈꯣꯏ ꯈꯪꯉꯦ ꯈꯪꯗꯕ ꯃꯤꯁꯤꯡꯅꯗꯤ ꯃꯥꯕꯨ ꯂꯥꯟꯅ ꯎꯕꯤꯅꯦ ꯑꯆꯨꯝꯕ ꯇꯧꯕꯗ ꯃꯤꯒꯤ ꯈꯟꯅꯤꯡꯗꯦ ꯑꯕꯣ ꯍꯤꯡꯕꯕꯨ ꯃꯤꯒꯤ ꯈꯜꯂꯒ ꯍꯤꯡꯕ꯭ꯔꯣ ꯑꯕꯣ ꯀꯔꯝ ꯊꯣꯛꯑꯒꯕ ꯈꯪꯗ꯭ꯔꯦꯗ ꯆꯠꯁꯤ ꯂꯥꯎ ꯏꯕꯦꯝꯃ ꯆꯠꯂꯨ ꯂꯥꯎ 네, 루파 양케이도 와저기봐. 이네기디 레이테네. 에라, 윰탕 나베게 좀 항비 와니다. 피닝드라가 피닝디에다 하유다. 레이레디 까리기 피로이도이노. 따생나 레이타바니. 피드라수 야이다. 바이샬르가 탑니다. 아이로이 캉니. 낭라나 칸게누고. 푹 팠다바 떡노르시고. ꯑꯕꯣ ꯑꯕꯣꯛ ꯆꯪꯕꯤꯈ꯭ꯔꯣ 앙앙 낭문네. 이리리 칼라드나. ꯅꯪꯅ ꯌꯨ ꯊꯛꯅꯕ ꯑꯩꯈꯣꯏꯅ ꯀꯩꯒꯤ ꯁꯦꯜ ꯄꯤꯗꯧꯔꯤꯒꯦ 에노 낭앙이도. 미우 시다바 떡누고. ꯐꯥꯒꯤ ꯇꯧꯕꯅꯤꯗ 파기이디 게이노. 낭나 파기 떡자바 미로 아이세. 누피라 누피나타 누파라 누파나타 낭 먹고. 미우 시다바 떡누고. ꯑꯗꯣ ꯀꯃꯥꯏ ꯇꯧꯁꯦ ꯍꯥꯏꯅꯣꯕ ꯀꯃꯥꯏ ꯇꯧꯕꯕꯨ ꯀꯩꯅꯣ ꯍꯧꯖꯤꯛꯇꯤ ꯃꯁꯥ ꯎꯅꯒꯦ ꯀꯩꯅꯣ ꯆꯠꯂꯒ ꯗꯣꯡꯗꯣꯡ ꯍꯦꯛꯇ ꯍꯥꯏꯔꯗꯕꯅꯤ ꯍꯧꯖꯤꯛꯇꯤ ꯑꯁ ꯑꯗꯣ ꯌꯥꯝ ꯂꯥꯏꯅ ꯍꯥꯏꯒꯅꯨꯀꯣ ꯍꯣꯔꯦꯟꯅꯦ ꯃꯁꯥ ꯄꯥꯎ ꯐꯥꯎꯅꯔꯝꯗꯅꯅꯦ ꯂꯣꯏ ꯆꯣꯞꯀꯅꯤꯀꯣ ꯏꯁ ꯊꯝꯕꯥꯜ ꯃꯄꯨꯅ ꯃꯅꯥ ꯄꯤꯅꯤ ꯍꯥꯏꯔꯕꯅꯤꯅꯅꯦ ꯏꯕꯥꯅꯤꯅ ꯂꯩꯁꯅꯥꯁꯤ ꯌꯥꯅꯕ ꯁꯦꯝꯗ ꯌꯥꯗꯦ ꯍꯥꯏꯕ ꯏꯅꯦ ꯑꯗꯩ ꯆꯤꯞꯁ ꯑꯅꯤꯗꯣ ꯄꯤꯕꯤꯔꯣ ꯂꯩꯁꯅꯥ ꯀꯩꯅꯣꯝꯇ ꯍꯥꯏꯒꯦ ꯀꯩ ꯂꯩꯒꯦ ꯑꯩꯁꯦ ꯅꯪꯉꯣꯟꯗ ꯀꯩꯅꯣꯝꯃ ꯍꯥꯏꯒꯦ ꯇꯧꯕꯅꯦꯕ ꯑꯗꯣ ꯑꯁꯥꯏꯕꯧꯇ ꯊꯣꯛꯂꯛꯀꯦꯔꯥ ꯏꯅꯦ ꯁꯤ ꯑꯝꯇ ꯊꯝꯕꯤꯔꯝꯃꯣ ꯁꯨꯝ ꯂꯩꯗꯅ ꯀꯩ ꯍꯥꯏꯅꯤ ꯀꯩꯅꯣꯅꯦ ꯃꯥ ꯍꯥꯏꯅꯤꯡꯉꯤꯁꯤ ꯅꯪꯕꯨ ꯅꯨꯡꯁꯤꯕ ꯄꯥꯝꯖꯕ ꯃꯤꯁꯛ ꯑꯃ ꯂꯥꯛꯑꯝꯕ꯭ꯔꯥ ꯅꯪꯕꯨ ꯎꯅꯕ ꯀꯅꯥꯅꯣ ꯍꯥꯏꯁꯤꯕꯣ ꯑꯩꯈꯣꯏ ꯃꯄꯨꯕꯨꯅꯤꯗ ꯀꯩꯅꯣ ꯅꯪꯅ ꯄꯥꯝꯃꯤꯁꯦ ꯑꯣ ꯂꯥꯛꯑꯝꯃꯦ ꯑꯗꯣ ꯅꯪꯕꯨ ꯃꯥꯅ ꯅꯨꯡꯁꯤ ꯍꯥꯏꯕꯗꯨꯕꯨ ꯊꯃꯣꯏ ꯁꯦꯡꯅ ꯌꯥꯅꯤꯡꯉꯕꯣ ꯑꯅꯤꯁꯤꯁꯨ ꯍꯦꯟꯖꯜꯂꯛꯑꯦꯅꯦ
ꯄꯥꯎꯈꯨꯝꯗꯣ ꯑꯩ ꯄꯤꯔꯒꯦ ꯑꯗꯣ ꯑꯩꯗꯤ ꯑꯉꯥꯡꯅꯤꯅ ꯍꯥꯏꯕ ꯏꯀꯥꯏꯌꯦꯕ ꯅꯣꯏꯅꯤꯃꯛ ꯃꯤꯠ ꯎꯁꯜꯂꯣ ꯑꯩ ꯍꯥꯏꯔꯒꯦ ꯍꯣꯏ 이실라기고 ꯎꯁꯜꯂꯒꯦ. ꯊꯝꯕꯥꯜ ꯀꯥꯔꯗꯤ ꯁꯣꯏꯗ꯭ꯔꯦ. ꯑꯉꯥꯡꯕ ꯃꯆꯨ ꯑꯣꯏꯅ ꯂꯩꯍꯜꯍꯧꯁꯤꯀꯣ. ꯍꯣꯏ ꯂꯦꯟꯁꯦ ꯂꯦꯟꯁꯦ. ꯑꯌꯣ ꯑꯌꯣ. ꯈꯪꯉꯦꯗꯅ ꯀꯩ ꯅꯨꯄꯤꯅꯣ ꯁꯤꯕꯣ ꯁꯣꯅꯣꯁꯤꯕꯣ ꯅꯪꯕꯣ ꯇꯥꯔꯦ. ꯍꯧꯔꯛꯈꯣꯗꯅ ꯅꯣꯏ ꯍꯧꯔꯛꯀꯦꯗꯅ ꯅꯪꯕꯣ ꯑꯁ ꯑꯩꯒꯤ ꯅꯪꯁꯤꯗ ꯂꯣꯏ ꯁꯤꯕ ꯇꯥꯔꯦꯕ ꯀꯃꯥꯏꯅ ꯇꯧꯗꯣꯏꯅꯣ ꯁꯤꯕꯣ ꯍꯦ ꯌꯥꯗ ꯅꯣꯏꯒꯤ ꯃꯄꯨꯗꯅꯦ ꯁꯤꯒꯤ ꯄꯥꯎꯈꯨꯝꯁꯦ ꯄꯤꯈꯣꯀꯣ ꯁꯤ ꯃꯥꯒꯨꯝꯕꯅ ꯍꯥꯏꯗꯤ ꯍꯥꯏꯔꯦꯀꯣ ꯑꯗꯨꯃ ꯍꯦꯛ ꯍꯥꯏꯔꯤꯕꯅꯦ ꯃꯄꯨ. ꯁꯣꯏꯗ꯭ꯔꯦꯀꯣ ꯃꯄꯨꯗ ꯇꯝꯃꯨ ꯆꯣꯕꯥꯎ ꯍꯥꯏꯔꯛꯏꯅꯦ. ꯍꯦ ꯃꯥꯕꯨ ꯍꯥꯠꯀꯦ ꯇꯨꯞꯀꯦ ꯍꯥꯏꯕꯗꯤ ꯅꯠꯇꯦꯗꯅ ꯂꯧꯅ ꯂꯩꯅꯗꯅ ꯊꯝꯒꯦ ꯍꯥꯏꯕꯅꯤ. ꯍꯦ ꯃꯥꯒꯨꯝꯕ ꯑꯩ ꯇꯧꯒꯦ ꯂꯥꯛꯑꯣ. ꯃꯁꯝꯗꯣ ꯐꯧ ꯊꯥꯔꯒ ꯂꯣꯏ ꯐꯣꯏꯗꯣ ꯁꯨꯅꯨ ꯌꯥꯀꯪ ꯊꯩꯔꯒ ꯄꯨꯊꯣꯛꯀꯗꯧꯔꯤꯕꯅꯤ. ꯄꯤꯇꯠ ꯄꯥꯇꯠꯄꯒꯤ ꯃꯑꯣꯡ ꯀꯅꯥꯝ ꯂꯩꯇꯦꯅꯦ ꯁꯦ. ꯍꯦ ꯅꯁꯨꯗꯣ ꯀꯧꯊꯣꯔꯛꯑꯣ ꯋꯥꯔꯝꯒꯦ. 이슈나 ꯀꯩꯗꯧꯔꯝꯃꯒꯦ ꯄꯤꯛꯈ꯭ꯔꯕ ꯅꯨꯄꯤ ꯃꯆꯥ ꯀꯥꯃꯨꯛ ꯋꯥꯡꯗꯕ ꯃꯥꯅ ꯑꯩ ꯃꯤ ꯑꯅꯤꯁꯤꯗ ꯈꯨꯠ ꯇꯛꯇꯥꯏ ꯊꯥꯖꯟ ꯌꯥꯕ꯭ꯔꯣ ꯃꯥꯅ? ꯑꯗꯣ ꯐꯨꯕꯒꯤ ꯃꯔꯝ ꯑꯃꯗꯤ ꯂꯩꯔꯝꯒꯅꯤꯗꯅ ꯑꯗꯨꯗꯤ ꯑꯩꯗꯤ ꯃꯥꯕꯨ ꯑꯉꯥꯡꯅꯦꯅ ꯐꯥꯒꯤ ꯇꯧꯗꯅ ꯏꯆꯝ ꯆꯝꯅ ꯂꯛꯅꯕꯒꯤ ꯋꯥꯅꯤ. ꯀꯔꯤꯒꯤꯅꯣꯅꯦ ꯃꯥꯅ ꯍꯦꯟꯖꯟꯅ ꯈꯜꯂꯤꯕꯗꯨꯕꯣ? ꯃꯁꯪꯒꯅꯨ ꯀꯧꯊꯣꯔꯛꯑꯣ. ꯑꯩ ꯃꯥꯕꯨ ꯕꯦꯝꯃ ꯃꯄꯨꯁꯨ ꯀꯤꯕꯤꯔꯕꯣ? ꯍꯦꯔꯥ ꯑꯗꯨꯏ ꯋꯥ ꯅꯠꯇꯦꯗ. ꯑꯩ ꯊꯥꯡꯗꯣ ꯊꯝꯃꯣ ꯇꯧꯍꯣꯏꯗꯕꯅꯤ. ꯁꯨꯝ ꯄꯥꯏꯕꯅꯤꯗ ꯍꯥꯏꯕ ꯉꯝꯗ꯭ꯔꯕꯣ ꯋꯥꯔꯛꯀꯅꯤ ꯍꯥꯏꯗꯥꯏꯅꯦ ꯋꯥꯔꯛꯑꯣꯗꯅ ꯑꯩ ꯍꯥꯏꯗꯤ ꯊꯥꯡꯗꯣ ꯏꯔꯦꯟꯖꯅ ꯊꯝꯃꯒ ꯋꯥꯔꯤ ꯁꯥꯕꯁꯨ ꯌꯥꯏꯗꯅ. ꯈꯨꯔꯥꯒꯤ ꯃꯤꯠꯌꯦꯡꯗꯨꯕꯨ ꯆꯨꯝꯃꯤꯕ꯭ꯔꯣ ꯑꯃꯨꯛ ꯍꯥꯏꯔꯛꯑꯦꯅꯦ. ꯅꯆꯥꯒꯨꯝꯕ ꯑꯩꯉꯣꯟꯗ ꯈꯜꯂꯤ ꯋꯥꯈꯜꯗꯣ ꯆꯨꯝꯃꯤꯕ꯭ꯔꯥ ꯍꯥꯏꯕ ꯑꯃꯨꯛ ꯍꯥꯏꯔꯛꯑꯦꯅꯦ ꯃꯤꯃꯥꯡꯁꯤꯗ. ꯇꯣ ꯅꯪꯅ ꯑꯉꯥꯡꯅꯤ ꯑꯗꯨꯁꯨ ꯅꯨꯄꯤꯗꯤ ꯋꯥꯊꯣꯛ ꯂꯩꯍꯟꯒꯅꯨ. ꯏꯃꯨꯡꯗ ꯆꯪꯈ꯭ꯔꯁꯨ. ꯑꯕꯣ ꯑꯩꯗꯤ ꯃꯤꯅ ꯂꯥꯛꯆꯕꯁꯦ ꯌꯥꯝ ꯍꯩꯅꯗꯦꯀꯣ 이mun데 짱거서 이mun데 짱거 짤로봐 레호기들어 아이디 타박할래 얘 라와 써실라. 아이고 나만이 갔니? 아이고 소이드레 너는 머부. 에이구나 지범들은 잘난봐. 헤이 헤이 잠깐 라오 잠깐 까네 잠깐 소이니까 숨 빠이버니다 하이방 안들어보 와라까니 하이다이냐 와라오다나 와라까니 하이다이냐 와라오다나 나짜군바 이건데 칼리 와칼도 못 좀 이봐 하이바 아버 아이디 미나 락자버지 아마 이나 됐고 코라기 밑행도 못 좀 이브라 ꯃꯄꯨ ꯀꯩꯗꯧꯕ ꯌꯥꯎꯏ ꯉꯁꯤ? 하이 그이슈나테 레시나도 망각 ꯌꯥꯝ ꯍꯥꯏꯒꯠꯂꯦ. ꯑꯗ ꯑꯩꯅ ꯅꯨꯄꯤ ꯃꯆꯥꯒ ꯑꯣꯏꯕꯗꯨꯗ ꯃꯥꯟꯅꯕꯤꯗꯕꯅꯤ. ꯅꯨꯄꯥꯒ ꯑꯣꯏꯔꯝꯃꯕꯗꯤ ꯃꯆꯦꯠ ꯐꯛꯇꯅ ꯍꯥꯠꯀꯗꯕꯅꯤ. ꯍꯣꯏꯅꯦ ꯉꯁꯤꯗꯤ ꯃꯄꯨꯁꯦ ꯌꯥꯝ ꯁꯥꯎꯅ ꯎꯏꯅꯦ. ꯑꯩꯈꯣꯏꯅꯗꯤ ꯃꯄꯨꯁꯦ ꯌꯥꯝ ꯀꯤ ꯍꯪꯒꯣꯏꯅ ꯆꯠꯆꯕ. ꯑꯩ ꯀꯣꯜ ꯈꯪꯗ꯭ꯔꯤꯌꯦ. ꯑꯁ ꯃꯄꯨ ꯃꯗꯨ ꯅꯨꯄꯤ ꯑꯣꯏꯕꯒꯤ ꯋꯥꯅꯤ ꯃꯔꯤꯜ ꯑꯃ ꯇꯧꯏ. ꯅꯣꯡꯃꯗꯤ ꯃꯥꯁꯨ ꯑꯩꯒꯤ ꯏꯇꯤꯛ ꯑꯝꯇꯪ ꯈꯪꯅꯤꯡꯒꯦ ꯈꯜꯂꯤꯝꯅꯤ. ꯇꯟꯖꯥ ꯌꯦꯡꯁꯤ. ꯑꯩꯁꯨ ꯃꯥꯕꯨ ꯑꯋꯥꯕ ꯑꯃꯨꯛꯇꯪ ꯇꯥꯍꯟꯒꯦꯗꯤ ꯈꯜꯂꯤꯕꯅꯤ. 이네제 와칸 얌 누가이나 라이다. 가라이 짤루브노. 이슈누피 라이스나도 임판 자키 아두 틴토 우버니 에라 앙앙 주나트라 두부 마 아담 틴독트노 레.
ꯃꯥꯅ ꯁꯥꯖꯕ ꯂꯥꯏꯙꯤꯗꯣ ꯌꯥꯝꯃꯦ ꯂꯨꯝꯕꯗꯨꯗꯅꯦ ꯃꯇꯦꯡ ꯄꯥꯡꯉꯨꯕꯅꯤ ꯑꯣ ꯑꯗꯨꯗꯤ ꯃꯥ ꯏꯝꯐꯥꯜꯗ ꯌꯣꯜꯂꯨꯅꯕ ꯇꯥꯔꯤꯅꯦ ꯃꯥꯅ ꯑꯗꯨꯒꯨꯝꯕ ꯊꯕꯛ ꯇꯧꯕꯗꯣ ꯄꯛꯆꯗꯦꯅꯦ ꯃꯗꯣ ꯅꯪꯅ 우비루ꯅꯣ 이슈ꯒꯤ ꯑꯄꯥꯝꯕꯅꯤ ꯍꯦꯔꯥ ꯃꯥꯗꯤ ꯌꯣꯄꯥꯛ ꯇꯧꯔꯒ ꯁꯦꯟ ꯇꯥꯟꯒꯗꯕ ꯅꯨꯄꯤꯅꯤꯗ 마나 칼라이데 비사이타 아브로 노쿠 노닝이다 삭다시디 미리에 뭐네 떠오르다나 에 그게 너무 하이름이네 할로 까다 여우라기 낭보 아이마 진짜만 역도래 아두디네 낭나 솜다 락트링이다네 슈퍼마켓다 상우 나니 사나다네 아이기 피 파자바 아마 칼라가 피라오 하유 얌투바 타바 아마 레이리에나 하유고 사이네디다 누비기 피고 하이 이모우 레이리 이모우나 살라다바 바콘도 낭나 타우타바 아도 이니 두간도 강대봐 아스 슈퍼마켓다 상고 아두가 나니 사우비기 두칸 넘버 27다 상고 까이다오라기 낭보 아스 이만한 지리바 피 뿌라오고 타마 아스 까다 애들 티드시고 안 떠오르지바 누가 아이들은 누가 안 들리는데 안 떠오르지 나쁜지도 후랄러가 힌도의 새록 시작코 말렘세 룸나바네 세 나쁜지도 후랄러가 힌도의 새록 시작코 말렘세 룸나바네 너희 레스나도 비로드라인 건다 레시나도 ngasi 임파도 좀 sakhibanine 하 까이텐다 아이씨 아두디 마pu 마시기 딴다제 망한 베야드레 람비데 탈라가 파브라게 너 약간 떨어지 마pu ꯍꯣꯏ ꯑꯗ ꯑꯃꯨꯛ ꯃꯥꯅ ꯆꯍꯤꯗꯣ ꯑꯉꯥꯡꯅꯤꯅ ꯑꯩ ꯁꯛꯁꯤꯗ ꯑꯃꯨꯛ ꯌꯥꯔꯛꯇ꯭ꯔꯗꯤ ꯀꯝꯗꯧꯕ ꯀꯩꯗꯧꯕ ꯌꯥꯔꯣꯏꯗꯣꯏꯅꯣ ꯃꯄꯨ ꯂꯩꯁꯅꯥꯒꯨꯝꯕ ꯀꯠꯇ ꯂꯩꯇꯕ ꯅꯨꯄꯤ ꯃꯆꯥ ꯑꯃꯅ ꯃꯄꯨꯗ ꯂꯩꯖꯧ ꯍꯥꯏꯕꯗꯤ ꯃꯔꯥꯏꯕꯛ ꯐꯔꯕꯅꯤ ꯃꯄꯨ ꯍꯦꯛꯇ ꯐꯥꯔ ꯂꯣꯏꯔꯦ ꯌꯥꯗ꯭ꯔꯒ ꯄꯨꯈ꯭ꯔꯤꯗꯔ ꯈꯣꯡꯕꯥꯟꯗꯔ ꯅꯝꯁꯤꯜꯂ ꯍꯥꯠꯇꯣꯛꯑ ꯂꯣꯏꯔꯦꯗ ꯂꯩꯁꯅꯥ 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 Leishna, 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 Leishna. ꯑꯩ ꯍꯧꯖꯤꯛ ꯀꯧꯗꯤ ꯀꯩꯗꯧꯕ ꯇꯥꯏ
ꯑꯩꯈꯣꯏ ꯃꯄꯨꯅ ꯁꯤꯜꯂꯤꯕ ꯄꯣꯠꯔꯝꯁꯤꯕꯨ ꯉꯥꯏꯈꯣ ꯅꯪ ꯏꯁꯤꯡ ꯀꯟꯕ ꯑꯝꯇ ꯂꯦꯞꯀꯣ ꯂꯥꯎ ꯆꯠꯁꯤꯂꯣ ꯍꯩꯃꯥ ꯀꯩꯗꯧꯔꯒꯦ ꯅꯪꯅ ꯑꯗꯨꯝ ꯄꯥꯈꯠꯂꯤꯗꯨꯕꯣ ꯑꯩꯈꯣꯏ ꯃꯄꯨꯁꯦ ꯐꯠꯇꯕ ꯆꯤꯟꯖꯥꯛ ꯀꯌꯥ ꯆꯥꯁꯤꯟꯗꯨꯅ ꯑꯐꯕ ꯋꯥꯈꯜ ꯑꯝꯇ ꯈꯟꯕ ꯉꯝꯗ꯭ꯔꯦ ꯂꯩꯁꯅꯥ ꯍꯥꯟꯅ ꯋꯥꯈꯜ ꯃꯣꯛꯍꯜꯂꯦ ꯍꯩꯃꯥ ꯑꯗꯨꯗꯤ ꯀꯃꯥꯏꯅ ꯇꯧꯗꯣꯏꯕ ꯀꯔꯤꯒꯨꯝꯕ ꯑꯩꯈꯣꯏ ꯃꯄꯨꯅ ꯂꯩꯁꯅꯥ ꯍꯥꯠꯈ꯭ꯔꯕꯗꯤ ꯑꯩꯈꯣꯏ ꯑꯅꯤ ꯁꯣꯏꯗꯅ ꯆꯦꯟꯅꯔꯛꯀꯅꯤ ꯑꯗꯨꯅ ꯍꯧꯖꯤꯛ ꯏꯕꯥꯅꯤ ꯃꯐꯝꯁꯦ ꯊꯥꯗꯣꯛꯇꯨꯅ ꯌꯥꯝ ꯊꯨꯅ ꯆꯠꯁꯤꯂꯣ ꯍꯣꯏ ꯆꯠꯂꯁꯤ ꯂꯥꯛꯑꯣ ꯑꯗꯨꯗꯤ ꯃꯣꯏ ꯂꯥꯛꯇꯤ ꯂꯥꯛꯀꯅꯤ ꯁꯣꯏꯗ꯭ꯔꯦꯀꯣ ꯂꯥꯛꯀꯅꯤ ꯃꯄꯨ ꯂꯥꯛꯀꯅꯤ ꯑꯩꯈꯣꯏꯅ ꯇꯧꯗꯣꯏ ꯊꯕꯛꯁꯦ ꯄꯥꯛ ꯇꯧꯕꯗꯤ ꯌꯥꯄꯣꯟꯇꯦ ꯑꯩꯈꯣꯏꯅ ꯄꯛꯅ ꯍꯩꯁꯤꯡꯉꯗꯤ ꯖꯦꯟ ꯌꯧꯗꯣꯔꯤꯕꯅꯦꯕ ꯌꯧꯗꯣꯔꯤꯕꯅꯤ ꯃꯄꯨ ꯐꯣꯇꯣ ꯑꯃ ꯀꯥꯞꯁꯤ ꯍꯟꯗꯛꯀꯤꯁꯤꯅꯕꯨ ꯂꯣꯏꯔꯁꯨ ꯍꯟꯗꯛꯀꯤꯁꯤꯅ ꯑꯔꯣꯏꯕ ꯑꯣꯏꯕꯁꯨ ꯌꯥꯏ ꯃꯥꯅꯤ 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 ꯅꯨꯡꯁꯤꯈ꯭ꯔꯕ ꯏꯅꯥꯎꯅꯤ ꯃꯥꯏꯊꯣꯡꯗ ꯈꯤꯇꯪ ꯁꯣꯏꯕꯩ ꯋꯥꯅꯤ ꯐꯗꯤ ꯂꯣꯏ ꯐꯖꯩꯗ 이씨 락디니 나한테 kaiten zakida ꯅꯪ ꯌꯥꯝ ꯀꯨꯏꯔꯒꯦꯕ ꯆꯠꯈꯤꯕꯗꯨꯕꯣ ꯀꯨꯏꯔꯕꯅꯤ ꯉꯁꯥꯏ ꯑꯌꯨꯛꯅꯤ ꯑꯗꯨꯗꯤ ꯂꯥꯛꯄ ꯌꯥꯏꯗ ꯃꯄꯨ ꯂꯥꯛꯅꯤ ꯅꯨꯃꯤꯠ ꯇꯥꯗ꯭ꯔꯣ ꯁꯤꯐꯥꯎꯗ ꯂꯥꯛꯀꯅꯤꯗ ꯃꯄꯨ ꯑꯩ ꯉꯝꯗꯕ ꯇꯧꯅꯨꯗ ꯄꯨꯛꯅꯤꯡꯁꯦ ꯗꯪ ꯂꯥꯎꯋꯦ ꯑꯁ ꯀꯩꯅꯣ ꯂꯥꯏꯁꯦ ꯑꯁꯤꯗꯤ ꯃꯕꯨꯛꯅꯤꯅꯦ ꯃꯄꯨ ꯉꯥꯏꯕꯅ ꯑꯃ ꯂꯥꯛꯄꯅ ꯑꯃ ꯑꯁ ꯑꯩ ꯂꯥꯏꯕꯛꯁꯤ ꯃꯁꯨ ꯑꯣꯏ ꯂꯧꯒꯗ꯭ꯔꯥ ꯍꯥꯏꯔꯒ ꯁꯤ ꯍꯅꯨꯕꯤꯁꯤ ꯑꯣꯏ ꯂꯧꯗꯅ ꯇꯣꯛ ꯇꯥꯔꯦꯗ ꯃꯄꯨ ꯇꯠꯂꯝ ꯊꯥꯗꯅ ꯄꯨꯡꯆꯥꯏ ꯆꯥꯏ ꯁꯤꯅꯤ ꯑꯗꯨꯗꯤ ꯋꯥꯍꯪ ꯄꯥꯎꯍꯪꯐꯥꯎꯗꯤ ꯌꯥꯏꯗꯅ ꯃꯁꯨꯗꯨ ꯀꯥꯏꯗ ꯂꯩꯍꯧꯒꯦ ꯈꯣꯠꯂꯨꯒꯦ ꯑꯩ ꯋꯥ ꯑꯝꯇ ꯍꯪꯖꯧꯒꯦ ꯅꯁꯨ ꯅꯨꯄꯤ ꯀꯥꯏ ꯂꯩꯍꯧꯔꯕ ꯑꯗꯨꯐꯥꯎꯗꯤ ꯍꯥꯏꯕ ꯌꯥꯏꯗꯅ ꯅꯠꯇꯦ ꯃꯥꯐꯥꯎꯗꯤ ꯑꯩꯅ ꯂꯧꯕ ꯌꯥꯏꯗꯅ ꯈꯨꯔꯨꯝꯖꯔꯤ ꯅꯦꯝꯕꯣꯛ ꯑꯃꯨꯛꯇ